डाक्टर की युमदा लायेंग लाख फुदुंगाई गाड़ी में क्यू लेंगेबा याम सोनकत अमनो खंगदेबा अइगु मपंग याम लैब साइने अमा लाइ जु ओरदों वाले सिजो सोय ओरमे दाबिले लुम सोय ओरमने खंगे अस आइजे दामिले ने ओरने मिहुन गजु आइ ओर रहेबा लो असा दु वारी दे साउस लो बा नाखो गाड़ी जन पुरकी गाड़ी पुरतर नुपी न हाल ने तावा तबदो तोय लायबा पाव फंगदैनि अइ लाइसे अदो नंदी लुम्बा क्याम कुइरा अस काय दिनो दा अहिंग मिला लोन भी कारपो गाड़ी दे योर गो लाइसे अस अइजु माजे तोय लाया लुम्बदा फजन गायबनी सुंलाग लागते सुंथेंग थेंगते अस यावोंग इंजल युमना मरो अमा नुपी नुपा थोकते दामिले थिउ है कांग लाक ngमजाते ngaiखो ना जिकिदो यावोंग इल हैब नथ्रो यावोंग इलमनिना साउथोंग पुसु फिजु फिसामदी पाजन हैरमनी चल हे अइबु नुपी ngम नुपा गी टाइपदा ngam nangna ngam yaung imani na ko hoi ibungo nupi na bu hai bi laba chak injang loi haure nang di nupi thiba khangdam ni na nama hanubi duna ngamboi ngamduboi a tawraga thongbo do khongai chalaga phajana lokhalam ni ne kadai di khongai chal lokhat pano da tumbam bo ye na khara thangthoe nongala pagi ima gi michei mem ni ro khon mem ta ni khamda ne uchiek nang khong budi ngal le ina hogat pa yaung ngal le jikti ti ngal la jani jikti tauni ne nang sanai bungo gi di kaya sujan gira as tek sum tawdai lau pari ma di yon mangam jawre thakto ki cha thu ki myam do pulap punjalaga ne fortuner amadi ngek laudon leibe ani da millionaire kaina thakpadi challi ne as adu hek yamra nang de logi bse akhuni gi mi khwai je aran mam di yori akhuni smai le chalo ma si pa sang ni man urani tok sieng ni kadai phangtui ba chumine akhuni plan am torsi chumine aine lem da su pau pi grage ahan bada bel amane hijack torsi adudi hayeng degi mission to searching da millionaire yes yai fare inama akhoi sai noi ek da millionaire no phari ye millionaire di bora manungda kaino to si bora manung sida amta hang tok piyo da millionaire sidi akhoi ta song ne ha kaino to si bo loi shin na ga ta ri mi sidi a ngai ta song ne ba kamai tau de no si bo ngai khu gari se bugi ne ko chengi no me 다죠 남민도 빵오세 이나마 이신도 보러 오면 다 sini sile 다죠 세, 남민도 빵오 세. 시바요 다죠 Kung may tawag doon siya ba? Kung may tawag doon naman siya ba? 다죠 다죠 어머 왜 수다고 들어봐 어머 캔다고 들어봐 다죠 anh phải được cái nào Tacho, minile do, muy baragi room do da, nung tigi la edu do ne, tacho ko budi manab do da, da minile oi buning da to buni ba tacho, cái gì tacho ko budi manab do ne ba tacho, body na sắc tác của ngầm bra ha tacho, gari so ko ba na talu ko, tacho. Karino,
너희 다 저거 있는 거는 떠오르도 뭐 미엠마부 시라서 나는 hun도보가 짬만해 뭐 떠이도 모이나 두마이 떠옴저디 ngasi aina mabu nungsirise nungsiramdamse kaidanoba aina ma thiruduise 마 두바이 살랑고도 말해 하네 마수 신나봐 먹으려는 또 소리 이런 거네 해봐 thona ai mabu yamna nungsiru oidaba namthak phana igona tawrambo rasu mana hairamba singdo ai taraga dum le aduna ai ma kamaina kauthokadoino ꯅꯪ ꯁꯥꯏꯁꯨꯝ ꯂꯩꯔꯗꯤꯅꯦ ꯅꯪ ꯂꯩꯅꯥ ꯑꯣꯏꯔꯛꯅꯦꯕ ꯅꯪ ꯑꯣꯏꯔꯣꯏ ꯈꯪꯉꯕꯁꯤꯗ ꯁꯨꯝ ꯇꯧ ꯂꯩ ꯍꯥꯏꯕ dubai chalaga thirosira khangde 이 티니 ꯅꯪ 티니ꯕ ꯅꯪ 두바이가지나 아직 리롱이나고 ai magata kapningi dai 이시나 어우 미네 오르가 라나 칼라니바 세바 까빠누바 이시나제 이시나 깝거노 하이바 kaigino nang nang kapai duna 미네 깝거노 하이라가 니 본인 누시래이네 ngarang mangda ai yo thoki belogdo mangda ye mini ne kamra ayam bin la osase kaida no shai manakta dal ni ne puni nu shi ga ji da ai nang them maga ngamaroi ba mo la o hogal ho ye se ni ka ri ga ji da chum tau lai Hello? Hello? Oh, get the lady, get the la oh. Go hot. Come here. I shall leave ma. Kaino ozawai baga tokho maga jagoi ga muk tamle misna kari aning ba leirage ba Khangdeda. Mong sum yengi ba haidune. ado nang nupa se kapmandana ne nang nakta porai ni ai ma thembada ne sige tawe Madi kay kapiba. lesna ne na ta phamjelaga sum kapsele ado ai sum puni nu shi ni gaino Lesna ibema, nang su ko tho. Nupa bu ma thandara. Khodi ne thamoi bu sengdadi sasat ekda ka thok pini. la chana du mainde ha kanu e ai dau to bu nu pa dine nang mapok te ta thiri ju phangoi Ho aduna bu ai nang koi bi sidi. noina di hari ba sum nung shire magi asengba wari du taru budagi tumba su yade chaba su yade adubu kamaina kauthoka doino ba yari nang su khra ka tho hema akoi lesna ni le khanjala lei wa khalda Lesna, nang buloi ra bo. Ina maga hangrasidana. nama loire chapmina rase thangna ai halamagi namaga nabani lemina hawro Ngai khoe, wari yam cha do le. Nupa, no ne be cha logi be mi do na ho jubok ti ba phangge. kai da thiri doino da makhon ji khangdana Kai maming ga we haige. Kai lam dai no maming mu tha pi ro ai thi ge. Thi na ba mi yam le. yarese ai chalamagi Ngai khoe nang ju nom pha do pun ba sida. Kai lam dai ni hai ba no ba. Maming ba tha kai kau ge. Ai thi ge pi ro. nang ko highway lesna dai su la ma khai lo gure habido mana huji kana nu sinari ba tumba sawa khangdana mana ngauri do maming na damile na Ha, dami ni ya. kaino nang su khang brai je Chi na tro ne hai nei nu pa se. mani sidi chini na ko mai khang nei no ba Si di ai wan de ge lu ban la mo tho ki ba ai ge is ne me. ha nangi ex ne ba aslo lai je gi ne ex lesna gi na boyfriend itay ma tu bi na husband lo ai boyfriend pele to kaino ma da sina Mi u shi ti ne ba ai se. Mi u shi ti kai kai no kai no ai shi ti ne ba ai se. Mi u shi ti ne ba. Mi na som da wan ne ma mi u shi ti ne. kai no kai no damile ne se ex ne ba no pata si
ꯌꯥꯔꯦ ꯑꯩ ꯅꯣꯛꯄꯗ ꯋꯥꯔꯦꯕ ꯌꯥꯔꯦ ꯑꯩ ꯅꯣꯛꯄꯗ ꯋꯥꯔꯦ ꯑꯗꯨꯛ ꯁꯤꯡꯈ꯭ꯔꯕ ꯅꯉꯣꯟꯗꯅꯦ ꯃꯥꯅ ꯀꯃꯥꯏ ꯁꯦꯇꯤꯡ ꯇꯧꯈ꯭ꯔꯤꯅꯣꯕ ꯅꯠꯇꯦ ꯀꯃꯥꯏ ꯀꯥꯏꯅꯈ꯭ꯔꯤꯅꯣꯕ ꯑꯁ ꯑꯇꯩ ꯅꯠꯇꯦꯗ ꯗꯥ ꯀꯨꯏꯅ ꯉꯥꯏꯔꯕꯣ ꯉꯥꯏꯗꯦꯗ ꯅꯪꯕꯨ ꯀ꯭ꯂꯥꯁ ꯂꯣꯏꯔꯕꯣ ꯂꯣꯏꯔꯦ ꯃꯣꯏ ꯑꯇꯩꯁꯨ ꯊꯣꯛꯂꯛꯑꯅꯤꯌꯦ ꯁꯦ ꯍꯣꯏ. ꯁꯦꯟꯁꯦ ꯁꯨꯔꯕ ꯌꯦꯡꯉꯣ ꯁꯨꯔꯝꯃꯅꯤꯗ ꯅꯪꯕꯨ ꯁ꯭ꯀꯨꯜꯁꯤꯗ ꯁꯨꯝ ꯅꯩꯁꯜ ꯂꯩꯔꯒꯦ ꯍꯥꯏꯔꯣ ꯀꯣꯏꯕ ꯂꯥꯡꯕ ꯈꯔ ꯆꯠꯁꯤ ꯀꯩꯅꯣ ꯑꯩꯅ ꯍꯦꯟꯅ ꯆꯠꯅꯤꯡꯉꯤꯗ ꯌꯥꯗ ꯇꯧꯏꯅꯦ ꯑꯗꯣ ꯃꯊꯪ ꯁꯟꯗꯦꯗ ꯑꯣꯏꯅ ꯆꯠꯂꯁꯤꯀꯣ ꯁꯛ ꯐꯖꯕ ꯅꯨꯄꯤ ꯀꯣꯏꯔꯨꯔꯕꯅꯤꯅ ꯈꯔ ꯉꯥꯏ ꯇꯥꯔꯦꯅꯦ ꯑꯩꯈꯣꯏꯁꯨ ꯁꯝꯃꯔ ꯚꯦꯀꯦꯁꯟꯗꯤ ꯀꯌꯥꯝ ꯋꯥꯠꯂꯤꯒꯦ ꯀꯩꯒꯤꯅꯣ ꯒꯋꯥꯒꯤ ꯇ꯭ꯔꯤꯞ ꯑꯃꯈꯛ ꯂꯩꯕ ꯅꯪꯒ ꯆꯠꯂꯨꯁꯤꯔꯅ ꯁꯨꯝ ꯇꯧꯕꯅꯤ ꯑꯩꯒ ꯉꯝꯃꯔꯣꯏ ꯃꯤꯅꯅꯦ ꯌꯥꯝ ꯐꯖꯅꯒ ꯍꯥꯏꯅꯔꯣꯏꯀꯣ ꯐꯔꯦꯁꯦ ꯑꯩ ꯊꯥꯁꯦ ꯕꯥꯔꯗꯦꯁꯨ ꯆꯠꯇꯣꯏꯅꯦ ꯊꯤꯟꯕꯤꯔꯝꯃꯣ ꯑꯁ ꯑꯩ ꯑꯣꯐꯤꯁꯇ ꯃꯤꯇꯤꯡ ꯑꯔꯨꯕ ꯂꯩꯗ ꯀ꯭ꯂꯥꯏꯟ ꯃꯌꯥꯝꯁꯨ ꯂꯥꯛꯀ ꯎꯅꯗꯧ ꯂꯩ ꯊꯕꯛ ꯆꯤꯟꯕ ꯒꯥꯏꯁꯦ ꯌꯥꯗꯦꯅꯦꯀꯣ ꯅꯣꯡ ꯐꯥꯗꯣꯛꯇꯐꯥꯎ ꯆꯠꯅꯤꯡꯕ ꯐꯪꯗꯦꯕ ꯌꯥꯗ ꯇꯧꯏꯅꯦ ꯅꯠꯇ꯭ꯔꯒ ꯃꯤꯇꯤꯡꯁꯦ ꯀꯦꯟꯁꯦꯜ ꯇꯧꯊꯣꯛꯑꯕ꯭ꯔꯣ ꯇꯧꯔꯅꯣ ꯑꯩ ꯂꯥꯏꯟꯗ ꯑꯗꯨꯝ ꯆꯠꯈ꯭ꯔꯒꯦ ꯉꯥꯏꯈꯣꯗ ꯅꯪꯁꯨ ꯑꯩꯅ ꯀꯣꯏꯕ ꯅꯨꯄꯤꯕꯨ ꯂꯥꯏꯟꯗ ꯑꯣꯛꯇꯣꯗ ꯆꯠꯂꯦ ꯍꯥꯏꯗꯨꯗꯤ ꯑꯩꯁꯨ ꯈꯤꯇꯪ ꯌꯦꯡꯉꯨ ꯀꯩꯅോ ꯁꯦ ꯑꯩ ꯀꯦꯞ ꯀꯧꯒꯦ ꯅꯪꯁꯨ ꯀꯦꯞꯇ ꯅꯨꯡꯉꯥꯏꯅ ꯇꯣꯡꯉ ꯆꯠꯈ꯭ꯔꯣ ꯑꯩꯁꯨ ꯃꯤꯇꯤꯡꯗꯨ ꯌꯥꯎꯊꯣꯛꯎꯔꯒꯦ ꯑꯗꯨꯏꯗꯤ ꯌꯥꯔꯦꯗꯅ ꯌꯥꯔꯦ ꯄꯥꯕꯨꯡꯁꯦ ꯆꯥꯛ ꯊꯣꯡꯂꯨꯔꯕꯣ ꯊꯣꯡ ꯂꯣꯏꯔꯦ ꯀꯩ ꯏꯟꯖꯥꯡ ꯊꯣꯡꯉꯦ ꯀꯥꯡꯁꯨ ꯊꯣꯡꯉꯦ ꯄꯥꯕꯨꯡ ꯑꯩ ꯆꯥꯛ ꯊꯤꯔꯝꯃꯒꯦꯀꯣ ꯍꯣ ꯍꯣ ꯆꯥꯔꯁꯤ ꯊꯤꯔꯣ ꯍꯜꯂꯣ ꯗꯥꯃꯤꯅꯤꯅꯦ ꯄꯨꯡ ꯀꯌꯥ ꯂꯥꯛꯇꯣꯏꯅꯣ ꯀꯩꯗꯧꯕꯅꯣ ꯑꯩꯅ ꯂꯥꯛꯀꯗꯣꯏꯁꯤꯕꯣ ꯀꯩꯅꯣ ꯉꯁꯤ ꯁꯟꯗꯦꯅꯦ ꯀꯣꯏꯕ ꯆꯠꯁꯦ ꯍꯥꯏꯅꯈ꯭ꯔꯤꯗꯨꯗꯤ ꯑꯣ ꯅꯣ ꯑꯩꯗꯤ ꯕꯣꯔꯗ ꯃꯤꯇꯤꯡ ꯂꯩꯌꯦꯅ ꯕꯦꯡꯒ꯭ꯂꯣꯔ ꯆꯠꯂꯦꯅꯦ ꯀꯩꯅꯣ ꯉꯔꯥꯡ ꯐꯣꯟ ꯋꯥꯔꯤ ꯁꯥꯟꯅꯕꯗꯅ ꯌꯨꯝꯗ ꯂꯩ ꯍꯥꯏꯔꯒ ꯀꯗꯥꯏꯗꯩꯅꯣꯗ ꯉꯁꯥꯏ ꯑꯌꯨꯛ ꯉꯟꯇ ꯄ꯭ꯔꯥꯏꯚꯦꯠ ꯖꯦꯠ ꯑꯃ ꯊꯥꯖꯤꯜꯂꯛꯇꯅ ꯆꯠꯇ ꯌꯥꯗꯗꯅ ꯆꯠꯂꯤ ꯃꯤ ꯃꯆꯥꯗꯤ ꯂꯩꯖꯕ ꯒꯥꯏꯁꯦ ꯌꯥꯗꯦꯅꯦꯀꯣ ꯄ꯭ꯔꯥꯏꯚꯦꯠ ꯖꯦꯠꯀ ꯊꯥꯔꯛꯇꯅ ꯅꯪꯁꯨ ꯇꯣꯡꯉꯛꯀꯗꯧꯔꯕꯅꯤꯗ ꯁꯤꯗꯩꯗꯤ ꯖꯔ ꯅꯪꯁꯨ ꯅꯨꯡꯉꯥꯏꯈꯠꯂꯛꯑꯅꯤ ꯑꯗꯨꯏ ꯄ꯭ꯔꯥꯏꯚꯦꯠ ꯖꯦꯠꯀꯥꯗꯣ ꯅꯪꯁꯨ ꯄꯥꯏ ꯆꯠꯈꯠꯂꯛꯑꯗꯕꯅꯤ ꯐꯔꯦ ꯑꯗꯨꯗꯤ ꯅꯪ ꯃꯤꯇꯤꯡꯗꯣ ꯐꯖꯅ ꯌꯥꯎꯊꯣꯛꯑꯣꯀꯣ ꯊꯝꯃꯒꯦ ꯑꯣ ꯐꯔꯦ ꯏꯕꯦꯝꯃ ꯅꯪ ꯀꯥꯏꯗꯅꯣ ꯏꯃꯥꯟꯅꯕꯤ ꯍꯣꯏꯕꯨꯗ ꯆꯧꯒꯦ ꯇꯧꯅꯤ ꯇꯥꯖꯣ ꯅꯪꯅꯦ ꯉꯥꯎꯁꯟꯅꯗꯅ ꯏꯔꯥꯡ ꯐꯂꯥꯡ ꯄꯪꯇꯧ ꯇꯧꯅꯨꯀꯣ ꯑꯩꯗꯤ ꯐꯨꯖꯔꯛꯁꯅꯤ ꯍꯥꯏꯁꯤꯅꯦ ꯂꯥꯛꯑꯣ ꯑꯩ ꯊꯤꯟꯕꯤꯔꯝꯃꯒꯦ ꯍꯣꯏ ꯇꯥꯖꯣ ꯈꯥꯝꯃꯣ ꯑꯣ ꯁꯤ ꯕꯦꯡꯒ꯭ꯂꯣꯔꯔꯣ ꯍꯣꯏ ꯀꯅꯥꯅꯣ ꯁꯤꯅ ꯀꯅꯥ ꯅꯠꯇꯦ ꯇꯥꯖꯣ ꯅꯪ ꯀꯣ ꯌꯥꯝ ꯋꯥꯊꯤ ꯇꯧꯅꯨꯀꯣ ꯅꯨꯡꯉꯥꯏꯅꯤ ꯅꯪ ꯂꯩꯁꯅꯥꯁꯦ ꯅꯣꯏ ꯗꯥꯃꯤꯅꯔꯗ ꯌꯥꯝ ꯉꯥꯎꯈ꯭ꯔ ꯃꯥꯜꯂꯦ ꯃꯥ ꯌꯥꯝ ꯍꯦꯟꯖꯤꯟꯈ꯭ꯔꯦ ꯃꯥꯏ ꯈꯟꯕꯗ ꯌꯥꯝ ꯅꯨꯡꯉꯥꯏꯇ꯭ꯔꯦ ꯑꯗꯨꯅꯦ ꯃꯥꯗꯤ ꯌꯥꯝ ꯍꯦꯟꯅ ꯈꯟꯖꯜꯂ ꯃꯥꯜꯂꯦ ꯀꯥꯏꯗꯩꯅꯣꯍꯦ ꯂꯩꯁꯅꯥꯗꯤ ꯅꯨꯄꯥꯅ ꯍꯥꯏꯒꯤ ꯋꯥꯈꯜ ꯑꯝꯇ ꯂꯩꯕ ꯅꯠꯇꯦ ꯃꯥꯗꯤ ꯗꯥꯃꯤꯅꯔꯗ ꯄꯨꯔꯥ ꯉꯥꯎꯈ꯭ꯔꯦ ꯁꯤꯕꯨ ꯁꯤꯗꯦꯅꯦ ꯅꯣꯏ ꯗꯥꯃꯤꯅꯔꯒꯤ ꯇꯥꯠ ꯃꯌꯥꯝꯗꯨꯗ ꯍꯦ ꯅꯪꯁꯨ ꯇꯥ ꯌꯥꯝ ꯍꯩꯕ ꯃꯤꯗꯤ ꯅꯠꯇꯦ ꯏꯁ ꯀꯟꯈꯠꯂꯤꯕ ꯃꯥꯏ ꯃꯤꯗꯨ ꯑꯣꯏꯔꯝꯕꯅꯤꯅ ꯏꯇꯩꯃ ꯊꯣꯏꯕꯤꯅꯤꯅꯦ ꯍꯜꯂꯣ ꯏꯇꯩꯃ ꯑꯩ ꯌꯨꯝꯗ ꯂꯩꯌꯦ ꯅꯆꯤꯟ ꯊꯤꯕ ꯈꯪꯅꯤ ꯑꯩꯒ ꯈꯪꯅꯩꯁꯦ ꯍꯥꯏꯅꯤꯡꯗꯕꯅꯦꯕ ꯅꯪ ꯏꯇꯩꯃ ꯑꯩ ꯂꯥꯏꯖꯒ ꯎꯅꯔꯤꯌꯦ ꯍꯣꯏ ꯏꯇꯩꯃ ꯑꯩ ꯍꯧꯖꯤꯛꯃꯛ ꯂꯥꯛꯑꯒꯦ ꯏꯇꯩꯃ ꯅꯪ ngahan nupi ma happy word kaya si kanano ꯀꯗꯥꯏꯗꯤ ꯅꯨꯄꯤꯅꯣꯍꯦ ꯆꯠꯃꯤꯟꯅꯗꯦꯍꯦ ꯅꯪꯁꯨ ꯃꯤꯅ ꯍꯥꯏꯔꯒ ꯍꯦꯛꯇ ꯂꯧꯏ ꯍꯣꯏ ꯅꯈꯣꯡꯒ ꯀꯪꯈꯠꯂꯛꯀꯅꯨ ꯅꯈꯣꯡꯒ ꯀꯪꯈꯠꯂꯛꯀꯅꯨ ꯑꯩꯅ ꯁꯨꯝ ꯌꯦꯡꯁꯟꯕꯤꯗꯕꯁꯤꯗ ꯅꯪ ꯃꯊꯣꯡ ꯆꯥꯗꯕ ꯊꯕꯛ ꯌꯥꯝ ꯇꯧꯔꯦꯅ ꯍꯥ ꯀꯗꯥꯏꯗꯤ ꯅꯨꯄꯤꯅꯣ ꯄꯥꯃꯨꯕꯤ ꯆꯠꯃꯤꯟꯅꯗꯦꯃꯤ ꯑꯩꯕꯣ ꯅꯪ ꯆꯠꯃꯤꯟꯅꯗꯦ ꯁꯨꯡꯆꯠ ꯍꯦꯛ ꯆꯠꯃꯤꯟꯅꯗꯦ ꯁꯦꯡꯉꯦ ꯑꯁꯦꯡꯕꯅꯦꯃꯤ ꯐꯔꯦ ꯁꯤꯅ ꯀꯅꯥ ꯁꯤ ꯀꯅꯥꯅꯣꯕ ꯑꯦ ꯑꯣ ꯁꯤꯗꯤ ꯁꯤ ꯁꯣꯅꯣ ꯆꯨꯕꯤꯁꯦ ꯑꯁꯤꯗꯤꯅꯦ
ꯇꯥ ꯋꯥꯠꯇꯕꯣꯏꯗꯅꯦ ꯃꯥꯒꯤ ꯄꯩꯁꯥ ꯂꯧꯒꯦꯅ ꯃꯥꯁꯨ ꯂꯧꯕ ꯂꯥꯛꯏꯕ ꯑꯗꯨꯗ ꯇꯥ ꯋꯥꯠꯇꯕꯒꯤ ꯃꯆꯥꯒꯤ ꯃꯅꯥꯛꯇ ꯆꯠꯄꯗꯨꯗ ꯇꯨꯡꯖꯜꯂꯛꯏꯅꯤ ꯒꯥꯔꯤ ꯃꯅꯤꯡꯗ ꯅꯪ ꯆꯠꯃꯤꯟꯅꯗꯦꯗ ꯍꯥ ꯅꯪ ꯆꯠꯃꯤꯟꯅꯗꯦꯗꯥꯏꯅꯦꯕ ꯑꯁ ꯑꯗꯨꯕꯨ ꯋꯥ ꯑꯣꯏꯅ ꯇꯧꯔꯗꯅ ꯑꯩꯗꯤ ꯀꯩꯁꯨ ꯈꯟꯖꯜꯂꯨꯗꯕꯅꯤꯅ ꯂꯣꯏ ꯀꯥꯎꯔꯦ ꯀꯥꯎꯅꯤꯕ ꯀꯩꯁꯨ ꯈꯟꯖꯜꯂꯨꯗꯦ ꯍꯥꯏꯕ ꯅꯠꯇ꯭ꯔꯣ ꯒꯥꯔꯤ ꯃꯆꯥꯗꯨꯅ ꯅꯨꯄꯤꯗꯣ ꯍꯥꯞꯄ ꯄꯨꯔꯦ ꯕ꯭ꯔꯦꯛꯀ ꯈꯪꯐꯥ ꯐꯥꯗꯅ ꯂꯝꯕꯤ ꯐꯠꯇꯕ ꯊꯤ ꯊꯧꯔꯦ ꯁꯤ ꯅꯠꯇ꯭ꯔꯕ ꯑꯁ ꯄꯥꯃꯨꯕꯤ ꯅꯪꯁꯦ ꯇꯨꯀꯠꯆꯕ ꯋꯥ ꯌꯥꯝ ꯉꯥꯡꯉꯤꯗ ꯑꯣꯏ ꯅꯈꯣꯡꯒ ꯋꯥꯡꯈꯠꯂꯛꯀꯅꯨꯕ ꯅꯪꯁꯦ ꯃꯤꯔꯛ ꯊꯣꯛꯇꯅ ꯃꯤꯔꯛ ꯇꯦꯟꯗꯅ ꯁꯦꯟꯒ ꯄꯥꯏꯖꯗꯅ ꯇꯧꯔꯤꯗꯣ ꯑꯩꯒꯤ ꯄꯥꯟꯗꯩ ꯍꯥꯞꯁꯦ ꯈꯔ ꯀꯥꯎꯊꯣꯛꯇꯅ ꯐꯩ ꯈꯔ ꯅꯤꯡꯁꯤꯡꯕꯅ ꯐꯩꯀꯣ ꯅꯪꯅ ꯄꯥꯝꯖꯅ ꯆꯥꯔꯤꯕ ꯆꯥꯛꯇꯣ ꯏꯟꯖꯥꯡꯗꯣ ꯑꯗꯨꯗꯅꯦ ꯑꯃꯗꯣ ꯊꯣꯛ ꯍꯥꯞꯆꯔ ꯇꯠꯅꯤꯗꯤ ꯈꯪꯗ꯭ꯔꯤꯌꯦ ꯅꯪ ꯄꯥꯃꯨꯕꯤ ꯅꯪꯁꯦ ꯀꯤꯔꯕ ꯋꯥ ꯌꯥꯝ ꯉꯥꯡꯉꯤꯗ ꯑꯩꯁꯦ ꯆꯥꯒ ꯆꯥꯗꯧꯕ ꯀꯤꯈꯠꯂꯛꯑꯦꯗ ꯅꯪ ꯗꯥꯃꯤꯂꯤꯅꯦꯗꯣ ꯊꯤꯕ ꯉꯝꯗ꯭ꯔꯦ ꯑꯩꯒꯤ ꯁꯦꯟꯗꯣ ꯑꯗꯨꯝ ꯃꯥꯡ ꯇꯥꯔꯦ ꯍꯣ ꯊꯤꯕ ꯌꯥꯕ ꯊꯤꯔꯦ ꯅꯪꯕꯨ ꯅꯍꯥꯟ ꯁꯦꯟꯗꯨ ꯄꯤꯔꯝꯗꯥꯏꯗꯗꯤ ꯍꯣ ꯄꯥꯃꯨꯕ ꯅꯨꯡꯁꯤꯕ ꯀꯥꯏꯅ ꯌꯥꯝ ꯀꯦꯊꯈꯤꯗꯥꯏꯅꯦ ꯍꯥ ꯃꯊꯣꯡ ꯃꯔꯝꯁꯨ ꯈꯪꯗꯕ ꯃꯤꯗꯨꯗ ꯑꯣꯏ ꯃꯥꯅ ꯃꯊꯣꯡ ꯆꯥꯔꯝꯃꯒꯕꯨ ꯅꯪꯅ ꯑꯩ ꯐꯪꯉꯤꯁꯤꯕꯨ ꯐꯪꯈꯤꯗꯔꯣ ꯑꯩꯅ ꯈꯒ ꯎꯅ ꯆꯠꯄꯗ ꯅꯪ ꯄꯨꯕꯤꯕꯒꯤ ꯀꯥꯏꯅ ꯃꯆꯥꯛꯇꯣ ꯈꯔ ꯀꯣꯝꯒꯗ꯭ꯔꯅ ꯅꯪ ꯊꯣꯛ ꯂꯧꯕꯤꯕꯩ ꯋꯥꯅꯤ ꯍꯧꯔꯛꯑꯕ ꯑꯩꯉꯣꯟꯗ ꯑꯃꯨꯛ ꯅꯤꯡꯁꯤꯡꯍꯜꯂꯛꯑꯕ ꯄꯥꯃꯨꯕꯤ ꯁꯦꯟꯗꯨ ꯄꯤꯔꯨꯈꯤꯅꯨꯀꯣ ꯅꯨꯡꯁꯤꯅꯩ ꯍꯥꯏꯔꯁꯨ ꯊꯥꯖꯕ ꯌꯥꯕ ꯃꯤ ꯅꯠꯇꯦꯕ ꯅꯪ ꯀꯩ ꯈꯪꯒꯦ ꯃꯤ ꯑꯩꯈꯣꯏꯅꯤꯗꯤ ꯊꯨꯡꯅꯔꯕꯒꯨꯝꯕꯁꯤꯕꯨ ꯅꯪꯒꯤꯁꯦ ꯅꯪꯉꯣꯟꯗꯩ ꯁꯦꯟ ꯈꯒ ꯄꯨꯏꯌꯦꯅ ꯁꯤꯡꯉꯔꯣꯏ ꯈꯜꯂꯤꯔꯣ ꯑꯩꯈꯣꯏꯅꯤ ꯇꯤꯟꯅꯔꯒꯨꯝꯁꯤꯔꯥ ꯑꯗꯨꯏ ꯅꯠꯇꯦꯅꯦ ꯁꯣꯅꯣ ꯃꯤꯡꯗꯨ ꯌꯦꯡꯉꯣꯗ꯭ꯔꯥ ꯗꯥ ꯃꯤꯂꯦꯅꯔ ꯀꯥꯏꯅ ꯃꯃꯥꯏꯗꯨꯒ ꯃꯕꯨꯛꯇꯨꯒ ꯏꯀꯪꯉꯅ ꯃꯤ ꯑꯗꯨꯕꯨꯗꯤ ꯁꯦꯟ ꯄꯥꯏꯕꯒꯤ ꯊꯕꯛ ꯑꯋꯥꯕ ꯁꯨꯗꯕꯒꯤ ꯈꯤꯇꯪ ꯅꯣꯏꯖꯕꯗꯨꯕꯨ ꯅꯣꯏꯕꯗꯨꯅ ꯍꯦꯟꯅ ꯀ꯭ꯌꯨꯠ ꯑꯣꯏꯗ꯭ꯔꯥ ꯑꯣꯏꯅꯤ ꯌꯥꯝ ꯀ꯭ꯌꯨꯠ ꯑꯣꯏꯅꯦꯕ ꯅꯪ Pamubi! ꯂꯥꯛꯑꯦ ꯍꯩꯕ ꯑꯁ ꯀꯃꯥꯏꯅ ꯇꯧꯅꯤ ꯑꯩꯗꯤ ꯍꯔꯥꯎꯅꯤ ꯌꯥꯗ꯭ꯔꯦ Lao! ꯗꯥꯃꯤꯂꯤꯅꯤꯌꯔ Brother! ꯃꯁꯤ ꯅꯨꯄꯥꯁꯤꯗꯤ ꯑꯦꯠꯀꯞꯄꯣꯅꯦ ꯃꯤꯅ ꯔꯣꯃꯥꯟꯁ ꯉꯥꯛꯇꯪ ꯇꯧꯒꯦ ꯇꯧꯕꯁꯤꯗ ꯑꯩꯌꯥ ꯀꯥꯔ ꯑꯅꯧꯕꯁꯤꯗꯤ ꯌꯥꯝ ꯐꯖꯩꯌꯦ ꯗꯥꯃꯤꯂꯤꯅꯦ ꯅꯪ ꯀꯥꯔ ꯑꯅꯧꯕ ꯑꯃꯨꯛ ꯂꯧꯔꯕꯣ ꯑꯩꯒꯤ ꯃꯤꯉꯣꯟꯗ ꯁꯦꯟ ꯈꯔ ꯇꯣꯟꯒꯦ ꯍꯥꯏꯕꯗꯣ ꯁꯦꯟ ꯁꯤꯡꯉꯝꯃꯔꯣꯏ ꯒꯥꯔꯤꯁꯦ ꯂꯧꯖꯔꯣ ꯅꯪ ꯉꯁꯥꯏ ꯑꯌꯨꯛ ꯊꯤꯜꯂꯛꯄꯩ ꯋꯥꯅꯤ ꯄꯥꯝꯗ ꯑꯗꯨꯝ ꯂꯧꯔꯦꯗ ꯁꯦꯟꯗꯤ ꯃꯥꯡꯍꯟꯕ ꯌꯥꯕ ꯅꯠꯇꯦꯅ ꯌꯥꯝ ꯁꯤꯡꯉꯤꯉꯣ ꯀꯗꯥꯏꯗꯩꯅꯣ ꯇꯪꯈꯥꯏ ꯑꯃ ꯍꯦꯟꯅ ꯃꯥꯡꯉꯝꯅꯤ ꯃꯥꯒꯤ ꯂꯩꯇꯕ ꯃꯇꯧꯗꯨ ꯎꯕꯗꯨꯗꯅꯦ ꯇꯪꯈꯥꯏ ꯑꯃ ꯀꯣꯛꯊꯣꯛꯄꯤꯔꯣꯅ ꯀꯣꯛꯊꯣꯛꯑꯕꯅꯦ ꯍꯦꯛꯇ ꯋꯥꯎ ꯄꯨꯡꯁꯦ ꯈꯨꯆꯥꯎꯗꯣ ꯄꯥꯃꯨꯕꯤ ꯆꯠꯂꯁꯤꯔꯥ ꯕ꯭ꯔꯗꯔ ꯅꯪ ꯌꯥꯝ ꯋꯥꯔꯕꯣ ꯕ꯭ꯔꯗꯔꯒꯤ ꯇꯧꯕꯤꯃꯟ ꯄꯨꯟꯁꯤꯒꯤ ꯀꯥꯎꯖꯔꯣꯏꯗ ꯑꯩꯈꯣꯏ ꯄꯥꯃꯨꯕꯤꯕꯨ ꯕ꯭ꯔꯗꯔꯅ ꯁꯦꯟꯅꯖꯕꯗꯨꯒꯤ ꯑꯩ ꯁꯦꯂꯨꯠ ꯗꯥꯃꯤꯂꯤꯅꯤꯌꯔꯁꯤꯃ ꯃꯤꯠꯁꯤ ꯑꯣꯟꯊꯣꯛꯅ ꯅꯥꯗꯧꯔꯤꯗ ꯕ꯭ꯔꯗꯔ ꯃꯤꯠ ꯅꯥꯔꯕꯣ ꯑꯩꯒꯤ ꯍꯣꯁꯄꯤꯇꯥꯜ ꯑꯃ ꯂꯩꯕꯗꯨꯗ ICUꯗ ꯅꯨꯃꯤꯠ ꯅꯤꯅꯤ ꯂꯩꯊꯣꯛꯑꯒ ꯌꯦꯡꯊꯣꯛꯁꯦꯕ꯭ꯔꯣ ꯌꯥꯔꯅꯤꯗ ꯑꯩ ꯏꯁꯄꯦꯛ ꯌꯥꯎꯔꯛꯇꯕꯩꯅꯤ ꯑꯣ ꯄꯥꯃꯨꯕꯤ ꯑꯩ ꯆꯠꯂꯒꯦ ꯍꯌꯦꯡ ꯗꯨꯕꯥꯏ ꯆꯠꯇꯣꯏꯅꯤ ꯄꯣꯠ ꯑꯝꯇ ꯄꯦꯛ ꯇꯧꯔꯝꯗ꯭ꯔꯤꯕ ꯑꯗꯣ ꯗꯨꯕꯥꯏꯗꯒꯤ ꯅꯪꯒꯤ ꯀꯩ ꯂꯩꯕꯤꯔꯣ ꯍꯥꯏꯕ ꯌꯥꯔꯅꯤꯗ ꯍꯧꯖꯤꯛ ꯂꯦꯇꯦꯁ ꯚꯔꯖꯟ iPhone ꯑꯗꯨꯅꯦ ꯄꯥꯝꯃꯤꯁꯦ ꯅꯪꯕꯨ ꯁꯣꯏꯗꯅ ꯂꯩꯔꯗꯕꯅꯤ ꯑꯩ ꯆꯠꯂꯦ ꯕꯥꯏ ꯗꯥꯃꯤꯂꯤꯅꯤꯌꯔ ꯑꯩꯒꯤ iPhone ꯀꯥꯎꯅꯤꯀꯣ